ꯂꯩꯀꯥꯏꯁꯤꯗꯕꯨ ꯀꯅꯥꯒꯤ ꯆꯥꯕ ꯌꯥꯕ ꯄꯣꯠꯆꯩꯕꯨ ꯄꯥꯜꯂꯤꯒꯦꯅꯦ ꯇꯧꯔꯤꯁꯤꯕꯣ ꯑꯁ ꯂꯩꯀꯥꯏꯁꯤꯖꯨꯕ ꯊꯔꯣꯏ ꯏꯕꯥꯅꯤꯅ ꯍꯨꯃꯥꯟꯗꯅ ꯂꯩꯁꯤꯜꯂꯛꯇ꯭ꯔꯕꯅꯦ ꯇꯧꯔꯤꯁꯦ ꯍꯩꯃꯥ ꯀꯔꯤꯅꯣꯅꯦ ꯑꯩꯈꯣꯏ ꯕꯦꯝꯃꯅ ꯇꯧꯔꯤꯁꯤꯕꯣ ꯃꯥꯡꯉꯦꯗꯅ ꯑꯩꯗꯤ ꯊꯝꯕꯧ ꯑꯩꯅ ꯏꯆꯥ ꯑꯅꯤꯈꯛ ꯄꯣꯛꯄꯁꯤꯗꯤ ꯁꯥ ꯃꯔꯛ ꯉꯥ ꯃꯔꯛ ꯍꯥꯏꯕꯗꯨ ꯇꯥꯔꯒ ꯍꯦꯛ ꯇꯣꯛꯏꯗ ꯇꯧꯔꯤꯁꯦ ꯃꯃꯥꯡ ꯃꯄꯣꯛꯇ ꯑꯩꯅ ꯀꯔꯤ ꯄꯥꯞ ꯂꯪꯖꯔꯨꯕꯒꯤ ꯀꯔꯝꯕꯅꯣꯅꯦ ꯇꯧꯔꯤꯁꯤꯕꯣ ꯍꯩ ꯏꯄꯥꯒꯤ ꯏꯕꯦꯝꯃ ꯊꯝꯕꯥꯟ 이비엠마 탐반! 하이! 이비엠마 탐반! 빠바! ꯀꯩꯅꯣ ꯇꯞꯅ ꯀꯧꯔꯁꯨ ꯌꯥꯕꯗꯨꯕꯨ ꯈꯪꯂꯥꯎꯅ ꯂꯥꯎꯔꯦ ꯋꯥꯅꯤ ꯀꯩꯗꯧꯔꯒꯦ 빠바 ꯌꯦꯡꯍꯣꯏ ꯅꯨꯄꯤ ꯃꯆꯥ ꯑꯃ ꯑꯣꯏꯕꯒꯤ ꯏꯁꯤꯡ ꯁꯅꯥꯕꯨꯜ ꯑꯃꯠꯇꯁꯨ ꯂꯧꯈꯠꯂꯒ ꯊꯝꯃꯨꯗꯅ ꯅꯄꯥꯞꯇꯣ ꯀꯣꯛꯄ꯭ꯔ ꯌꯦꯡꯉꯦꯅꯦ ꯍꯦ ꯑꯗꯨꯗꯤ ꯅꯠꯇꯦ ꯏꯪꯈꯣꯜ ꯀꯣꯏꯕ ꯂꯤꯟ ꯁꯥꯗꯅ ꯃꯥꯒꯤ ꯊꯔꯣ ꯍꯥꯏꯕꯤꯗꯨꯒ ꯁꯟ ꯕꯥꯕꯣꯠ ꯁꯦꯝꯃꯒ ꯀꯣꯏꯆꯠ ꯍꯦꯛ ꯆꯠꯇꯅ ꯂꯩꯔꯦ ꯏꯆꯥꯅ ꯍꯌꯦꯡ ꯍꯤꯡꯍꯧꯒꯗꯕꯁꯦ ꯈꯜꯂꯨꯕꯗ ꯏꯄꯥꯁꯦ ꯁꯤꯕ ꯉꯝꯃꯣꯏꯗꯣꯔꯤꯅꯦꯍꯦ ꯍꯦꯔꯥ 빠바 ꯀꯔꯤꯅꯣ ꯑꯩꯒꯤꯗꯤꯅꯦ ꯀꯩꯝꯇ ꯋꯥꯕꯤꯔꯨ ꯅꯆꯥꯅꯨꯄꯥ ꯁꯛ ꯐꯖꯕ ꯑꯃ ꯂꯩꯔꯤꯁꯦ ꯑꯁꯤꯒꯤ ꯑꯣꯏꯅ ꯋꯥꯕꯤꯌꯨ ꯍꯥꯏꯅꯔꯤꯉꯩꯁꯤꯗ ꯂꯥꯛꯄꯨꯂꯥꯛꯑꯦ ꯇꯨ ꯃꯁꯛꯁꯤꯒ ꯌꯦꯡꯅꯤꯡꯗꯕꯅ ꯑꯃꯣꯝꯂꯥ ꯂꯥꯕ꯭ꯔꯥꯁꯨ ꯈꯪꯗ ꯃꯈꯩ ꯑꯣ ꯊꯝꯕꯧ ꯑꯩꯒꯤ ꯄꯨꯟꯁꯤꯁꯤ ꯂꯣꯏꯔꯦꯗꯅ ꯇꯧꯖꯔꯁꯅꯨ ꯃꯥꯒꯤ ꯊꯣꯛꯄ ꯏꯄꯥꯞꯀꯤꯅꯤ ꯍꯦꯛ ꯈꯟꯗꯣꯛꯂꯒꯦ ꯀꯅꯥ ꯄꯥꯞ ꯆꯦꯟꯕ ꯌꯥꯎꯔꯒꯦ ꯒꯨꯗ ꯃꯣꯔꯅꯤꯡꯁꯤꯗ ꯐꯪꯂꯥꯟꯗꯩ ꯇꯥꯔꯛꯄ ꯆꯨꯝ ꯁꯥꯗꯅ ꯇꯨꯃꯤꯟ ꯂꯩꯅꯕꯤꯒ ꯇꯧꯏ ꯌꯥꯝ ꯍꯩꯅꯗꯤꯌꯦ ꯍꯦꯡꯉꯥ ꯅꯪꯒꯤ ꯇꯧꯐꯝ ꯊꯣꯛꯄ ꯇꯨꯃꯤꯟꯅ ꯇꯧ ꯌꯥꯗ꯭ꯔꯣ ꯄꯦꯄꯥ ꯉꯥꯡꯉꯗꯅ ꯊꯥꯖꯤꯜꯂꯛꯀꯅꯤ ꯍꯥꯍꯥꯌꯣ ꯉꯛꯆꯗ꯭ꯔꯥ ꯃꯦꯔꯤ ꯀꯣꯝ ꯑꯣꯏꯔ ꯃꯥꯜꯂꯦ ꯌꯥꯝ ꯀꯤꯖꯩꯌꯦ ꯃꯤ ꯈꯨꯗꯤꯡꯒꯤ ꯍꯥꯠꯀꯦ ꯇꯨꯞꯀꯦ ꯇꯧꯗꯨ ꯁꯔꯨꯛꯅꯦ ꯁꯦ ꯁꯝꯄꯨ ꯑꯃ ꯄꯤꯒꯦ 이루도 फज्जाना लुथुजो मरम मोपरेंगेबा हेंगा मसी मिया मुसितेरे मसे मसी मसी हातकिदा मिहाले बाबा मसी मिहाले बा नो रोइबो ꯊꯝꯕꯥꯟ 이비엠마 야래 또 ꯅꯪꯁꯨꯅꯦ ꯑꯉꯥꯡꯁꯤꯒ ꯆꯞ ꯍꯦꯛ ꯃꯥꯟꯅꯩ बाबा मसी पुरा हिंसाबिनी मसी मागी मियोन मिनाइसिदने कुचु गाइसे अमत फजो हैबा याद्रबनी यारे तुमिन लमता लेनरोसे नोय अनिगी मतौसिदने इपासे बीपी गासे पोखाइ दोरे यारे नंगी ने नथौ तौजरो चलो येंगो मसक्सिगा माइरेन थोंबदा ngam makok taw hek maladana ꯊꯝꯕꯥꯜ ꯈꯨꯟꯒꯤ ꯄꯨꯈ꯭ꯔꯤ ꯃꯄꯥꯟꯗ ꯆꯩꯇꯦ ꯀꯣꯠꯄꯤ ꯁꯥꯟꯅꯔꯤꯉꯩ ꯅꯥꯎꯆꯥ ꯍꯥꯏꯕ ꯍꯩꯀꯛ ꯃꯥꯟꯕꯗꯨꯒ ꯅꯣꯡꯗꯝꯕ ꯍꯥꯏꯕ ꯊꯣꯡꯅ ꯆꯠꯈꯤꯕ ꯆꯨꯝ ꯃꯥꯟꯕꯗꯨꯒ ꯑꯅꯤꯗꯨꯅ ꯂꯣꯏ ꯇꯟꯈꯥꯏꯔꯦ ꯁꯥꯟꯅꯕꯒ ꯑꯝꯇ ꯌꯥꯗ꯭ꯔꯦ ꯀꯔꯤ ꯃꯃꯥꯏꯗ ꯊꯥꯖꯜꯂꯨ ꯌꯥꯗ꯭ꯔꯣ ꯃꯈꯣꯏꯒꯤꯗꯤ ꯃꯤ ꯌꯥꯝ ꯌꯥꯝꯃꯤ ꯑꯩꯒꯤꯗꯤ ꯏꯇꯣꯝꯇꯅꯤ ꯅꯪ ꯍꯧꯔꯒꯅꯦ ꯒꯦꯍꯟꯒꯦ ꯍꯥꯏꯗꯅ ꯑꯩ ꯅꯣꯏꯗ ꯂꯥꯛꯏꯕꯅꯤ ꯃꯈꯣꯏ ꯀꯗꯥꯏꯗ ꯂꯩꯍꯧꯏ ꯈꯨꯟꯒꯤ ꯄꯨꯈ꯭ꯔꯤ ꯃꯄꯥꯟꯗ ꯈꯣꯏ ꯆꯣꯞꯍꯧꯔꯤ ꯂꯥꯛꯑꯣ ꯑꯩ ꯇꯧꯒꯦ ꯌꯦꯡꯉꯣ ꯊꯝꯕꯥꯟ ꯀꯔꯤ ꯑꯉꯥꯡꯁꯤꯡꯅꯣꯅꯦ ꯁꯤꯕꯣ ꯑꯃꯅ ꯉꯥꯡꯉꯦ ꯑꯃꯅ ꯇꯥꯗꯦ ꯑꯩꯒꯤ ꯏꯆꯥꯁꯤꯡꯁꯤ ꯍꯦꯛ ꯃꯥꯡꯉꯦꯗꯅ ꯑꯩꯒꯤ ꯏꯆꯥ ꯏꯆꯥꯕꯤ ꯊꯝꯕꯥꯜ ꯍꯥꯏꯔꯤꯁꯤꯒ ꯃꯥꯒꯤ ꯊꯔꯣ ꯍꯥꯏꯕꯤ ꯀꯣꯆꯥꯕꯤꯁꯤꯒ ꯇꯤꯟꯅꯕꯗꯒꯤ ꯍꯦꯛ ꯃꯥꯡꯂꯕꯅꯤ ꯏꯆꯥꯁꯦ ꯉꯁꯤꯅꯦ ꯑꯩꯅ ꯈꯣꯏꯗꯧꯁꯦ ꯁꯥꯎꯒꯠꯂꯛꯇꯅ ꯌꯨꯝ ꯑꯁꯤ ꯊꯥꯗꯣꯛꯑꯒ ꯀꯣꯛ ꯍꯦꯛ ꯃꯥꯡꯒꯤꯅꯤꯀꯣ बाबा नंग चतखिबा यारोय नंगना चतख्रबदी
ꯀꯅꯥꯗ ꯏꯄꯥ ꯀꯧꯒꯅꯤ ꯅꯪ ꯆꯠꯈꯤꯕ ꯌꯥꯔꯣꯏ ꯄꯥꯕ ꯆꯠꯊꯣꯛ ꯃꯥ ꯈꯣꯏꯗꯧꯅ ꯈꯣꯏꯗꯧ ꯁꯥꯎꯒꯠꯄꯅꯦ ꯇꯨꯃꯤꯟ ꯂꯩꯌꯨꯀꯣ ngasi nangonda pulap hek tainarkani ꯄꯥꯕ ꯑꯩꯕꯨ ꯀꯔꯤ ꯂꯝ ꯍꯦꯟꯗꯅ ꯄꯥꯕꯅ ꯋꯥꯔꯛꯄꯤꯗꯣꯏꯅꯣ nangi lam henba haibadine se nangna ne thek tana satpado madu nangi lam hen hai nang ngasi lagi ne thek tana satpa yaro chalo nupa ko chalo चलो ने हे चलो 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 ने हे पप चलो हारेगा हे चलो हे कना ने नंगोंदा तुम चलो हाइगे हाँ नंगी खुशा तो दिने हाँ नगी दुगने सेम तो सेम आई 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 पापा कहीं पापा पापा मखोन दीदी Hey, tumi layo. Nang ne, mapam si tumin na lang mo dapat niko. Iba maning changu kike. Ay na lagtrip ba? Nang lay mo ko na. Hey, training loy di ba niko nang? Training loy di ba ni? Angang na kaya na kangan din naman side. Ma, ay nakitugyan mo ba? Horen puda na gato pa ka diyaroy ko. He, nami tu udro. Lambi sida ipai ipai faza kai. Jali ba khoshi udro. Napiya, yari se, hai biro no ba. Mi soy ki boy ramni ba. Kari ki soy bano. Nangwon de lo intai nara kani ko. Tumi nam talayo ba. Masak se fasa triyango ba. Hema, pasay. Kaya soke, uhudo to buni ko. Sawadi. Kashum daw dida. Aduti, kashum daw trabani na ayung musak sabi atra. Aduti chalo ki ko. Chalo ki. Haima. Phone ta hore. Hauji nu pa du gi na to siba. Oirangani ye. Tanarushira. As phone mangre na ko ji thira mani dawri se. Kau ba ka tararoy da. Chalo he. Ikhai khatlingai da. Tamo chapiro haiba dei chakri na dro. Ngakdanga misana ba nang haude wani. Hai dong na nupi ngasi phauba apama nupa amta mitsida uraktrabane. Hojiki nupa adudi sati na pame he. Karan tawnu ko. Ase ai goi doini. Is nabe ma ina hana michana kibani ko. Phare dudi. Nang yaudana ne. Ai hingba ngamoi. Ai yaudana ne. Nang hingba ngamoi. Aduna ai ani punna leba tare dana. Aduna paradra. Pharani ye. Sasilao. Yadi kaida namjano siba. Nupi yadrabo. Nate phone bu tawba yadraba ba. Ai sunaga samana ye. Ngahana school ka sa sarambadu nangna hau dana satrabanina kari sade haujikte. Adudi hainu da nupi. Nang shulai tamba tali haidudi. Ho ado haujikti kari sage base. Mitang maga samana rahaba. Kay ngano siba? Haima. Pirose. Ngahan laik tamu tamu hai dia de.
ꯁꯟꯊꯤ ꯈꯨꯟꯗꯅ ꯂꯩꯔꯦ ꯁꯦ ꯅꯣꯏ ꯑꯅꯤꯒꯤ ꯑꯄꯥꯝꯕꯗꯣ ꯑꯩꯉꯣꯟꯗ ꯍꯥꯏꯔꯛꯎ ꯑꯣ ꯑꯩ ꯚꯥꯞ ꯇꯥꯔꯦ ꯍꯥꯏꯔꯤꯁꯤꯅꯗꯤ ꯅꯨꯄꯥꯗꯨꯗ ꯐꯣꯟ ꯇꯧꯒꯦ ꯍꯥꯏꯕ ꯅꯠꯇ꯭ꯔꯣ ꯀꯅꯥꯒꯤ ꯅꯝꯕꯔꯕꯨ ꯌꯥꯎꯔꯤꯖꯥꯠꯅꯣꯅꯦ ꯑꯣ ꯃꯥꯌꯨꯝ ꯍꯥꯏꯅ ꯀꯟꯇꯦꯛ ꯑꯃꯗꯤ ꯌꯥꯎꯔꯦ ꯃꯁꯤꯗ ꯍꯦꯛꯇ ꯇꯧꯔꯒꯦ ꯋꯥ ꯉꯥꯡꯂꯛꯀꯅꯨꯀꯣ ꯅꯨꯄꯤꯒꯤ ꯃꯈꯣꯟ ꯁꯥꯒꯦꯕ ꯍꯜꯂꯣ ꯀꯅꯥ ꯍꯦꯜꯂꯣ ꯗꯥ ꯐꯣꯟꯁꯤ ꯇꯥꯍꯧꯕꯗꯒꯤ ꯑꯩꯈꯣꯏꯅ ꯈꯨꯟꯖꯔꯦ ꯗꯥꯅ ꯁꯪꯒꯗꯕ ꯃꯇꯝ ꯑꯃꯗ ꯍꯦꯛꯇ ꯂꯥꯛꯑꯒ ꯂꯧꯕꯤꯕ ꯌꯥꯒꯅꯤ ꯌꯥꯝ ꯅꯨꯡꯉꯥꯏꯖꯔꯦ ꯑꯗꯣꯝꯒꯤ ꯇꯧꯕꯤꯃꯟ ꯑꯩ ꯄꯨꯟꯁꯤ ꯀꯧꯖꯔꯣꯏ ꯑꯗꯣ ꯀꯗꯥꯏꯋꯥꯏꯗ ꯊꯦꯡꯅꯁꯤ ꯍꯥꯏꯅꯣ ꯌꯥꯔꯒꯗꯤ ꯑꯗꯣꯝꯅ ꯊꯦꯡꯅꯐꯝꯗꯣ ꯑꯝꯇ ꯍꯥꯏꯕꯤꯔꯛꯑꯣ ꯍꯦ ꯂꯧꯋꯩ ꯅꯨꯄꯤꯁꯤꯡ ꯀꯗꯥꯏꯗ ꯊꯦꯡꯅꯁꯤ ꯍꯥꯏꯈꯣꯒꯦ ꯇꯥꯕꯤꯕ꯭ꯔꯣ ꯍꯜꯂꯣ ꯉꯁꯥꯏꯅꯦ ꯒꯥꯔꯤ ꯊꯦꯡꯖꯤꯟꯅꯕ ꯃꯐꯝꯗꯨꯗ ꯊꯦꯡꯅꯁꯦ ꯍꯥꯏꯌꯨ ꯍꯜꯂꯣ ꯉꯁꯥꯏ ꯒꯥꯔꯤ ꯇꯨꯁꯟꯕ ꯃꯐꯝꯗꯨꯗ ꯊꯦꯡꯅꯔꯁꯦ ꯑꯣ ꯌꯥꯝ ꯅꯨꯡꯉꯥꯏꯖꯔꯦ ꯑꯗꯣ ꯉꯁꯥꯏꯒꯤ ꯃꯐꯝꯗꯨꯗ ꯑꯗꯨꯝ ꯊꯦꯡꯅꯗꯣꯏꯔꯣ ꯑꯣ ꯑꯗꯣ ꯄꯨꯡ ꯀꯌꯥꯗ ꯂꯥꯛꯆꯧꯒꯦ ꯍꯌꯦꯡ ꯅꯨꯡꯊꯤꯟꯒꯤ ꯄꯨꯡ 2 ꯇꯥꯕ ꯃꯇꯝꯗ ꯊꯦꯡꯅꯔꯁꯦꯗ ꯍꯣꯏ ꯌꯥꯝ ꯅꯨꯡꯉꯥꯏꯖꯔꯦ ꯑꯩ ꯁꯣꯏꯗꯅꯃꯛꯀꯤ ꯂꯥꯛꯀꯦ ꯊꯝꯃꯒꯦ ꯍꯣꯏ ꯅꯠꯇꯦ ꯍꯤꯡꯆꯥꯕꯤ ꯅꯣꯏꯕꯣ ꯈꯣꯟꯖꯦꯜꯒꯗꯤ ꯂꯣꯏꯔꯦ ꯍꯥꯏꯕ ꯑꯁ ꯌꯥꯝ ꯊꯤꯅ ꯉꯥꯎꯖꯩꯌꯦ ꯀꯩꯅꯣ ꯇꯧꯏꯁꯤꯕꯣ ꯉꯥꯎꯔ ꯖꯥꯠꯂꯣ ꯁꯤꯕꯣ ꯅꯨꯄꯤ ꯑꯩ ꯆꯠꯂꯒꯦ ꯍꯌꯦꯡꯗꯤꯅꯦ ꯈꯔ ꯀꯦꯊꯔꯒ ꯆꯠꯅꯕ ꯐꯤꯔꯣꯜ ꯀꯩꯀꯥ ꯁꯨꯔꯨꯈꯤꯒꯦ ꯍꯣꯏ ꯁꯨꯔꯣꯁꯨ ꯍꯦ ꯐꯤꯔꯣꯜ ꯁꯨꯕ ꯁꯨꯗꯕ ꯅꯁꯥꯁꯤꯡꯗꯣ ꯍꯥꯟꯅ ꯏꯔꯨꯖꯊꯣꯛꯈꯣ ꯃꯁꯤ ꯌꯥꯎꯗꯤ ꯌꯥꯎꯏꯍꯦ ꯊꯥꯔꯣ ꯆꯠꯂꯣꯁꯨ ꯌꯥꯔꯦ ꯊꯦꯡꯈ꯭ꯔꯅꯤ ꯆꯠꯂꯣ ꯍꯣꯏ ꯃꯁꯛꯁꯤꯒ ꯃꯁꯤ ꯑꯩꯁꯦ ꯅꯣꯏ ꯃꯌꯥꯝꯒꯤ ꯎꯁꯤꯟꯅꯦ 이마이 뱀마 미할래 이씨 바바 미안해. 바바 그이더러게 바바 이씨 나때 너희부 미부 아독 테네 강한바 하우나 브라바 행차비 해코사비 아두 마이나부 깨나브라 하미 너희부 이씨 예문에 ꯁꯨꯃꯥꯏꯅ ꯀꯦꯅꯗ꯭ꯔꯗꯤ ꯀꯃꯥꯏꯅ ꯀꯦꯅꯒꯦ 이마이 뱀마 짜해 이씨 메이크업 베이비 ꯑꯩꯒꯤ ꯖꯠ ꯀꯀꯥꯁꯦ ꯑꯃꯠꯇ ꯍꯦꯛ ꯌꯦꯡꯗꯃꯈꯩ ꯑꯁ ꯑꯩꯗꯤ ꯌꯥꯝ ꯆꯥꯏꯗ ꯍꯩ ꯆꯠꯂꯣ ꯅꯝꯃꯥꯏꯁꯤꯡꯗꯣ ꯇꯥꯊꯣꯛ ꯆꯠꯂꯣ ꯑꯉꯥꯡꯈꯩ ꯂꯣꯏꯅ ꯈꯪꯕ ꯇꯥꯔꯤꯃꯤ ꯍꯦ ꯑꯉꯥꯡ ꯆꯕꯤ ꯃꯟꯕꯤꯁ ꯆꯠꯂꯣꯅꯦ ꯅꯣꯏꯕꯣ ꯆꯠꯂꯣꯅꯦ ꯍꯦ ꯍꯩꯃ ꯍꯧꯒꯠꯂꯣꯅꯦ ꯍꯦ ꯀꯔꯤꯅꯣꯅꯦ ꯅꯣꯏꯕꯣ ꯍꯩꯃ 이씨 이마이 뱀마 까리 쿠키노 미 하이 남마이 등수 파트나 따토고 남마이 신도 파트나 따토고 아이기 메이크업 키 포세 가도 럭토게 라오 해 아이 깨비게라 하잉 사비 고사비 라오니 노이보 하이 타로 하이 탐반 라오니 해 라오 깨비게라 ꯃꯈꯣꯏ ꯀꯦꯗ꯭ꯔꯤꯉꯩꯗ ꯑꯩ ꯍꯥꯟꯅꯗꯤ ꯌꯦꯡꯊꯣꯛꯈꯤꯒꯦ ꯏꯁ ꯐꯖꯩꯗꯀꯣ ꯁꯦ ꯃꯦꯀꯞꯀꯁꯦ ꯀꯔꯥꯏꯗꯕꯨ ꯌꯥꯎꯔꯤꯕ ꯑꯣ
ꯐꯖꯩꯌꯦ ꯁꯦ ꯊꯥꯔꯣꯅ ꯑꯃꯨꯛ ꯌꯦꯡꯉꯨꯁꯦ ꯍꯩꯃꯥ ꯁꯤꯗꯤ ꯌꯥꯝ ꯐꯖꯩꯌꯦ ꯑꯩꯈꯣꯏꯁꯦ ꯀꯦꯕꯤꯗꯗꯅ ꯃꯥꯡꯕꯅꯤꯗꯅ ꯍꯣ ꯑꯇꯥꯕ ꯑꯩꯒꯤꯁꯨꯅꯦ ꯈꯔ ꯈꯜꯂꯣ ꯑꯩ ꯌꯧꯅ ꯐꯖꯕꯁꯨ ꯑꯃꯠꯇ ꯍꯦꯛ ꯌꯥꯎꯗꯦ ꯊꯥꯔꯣ ꯆꯠꯁꯤꯜꯂꯛꯑꯣ ꯊꯦꯡꯉꯦ ꯆꯠꯂꯣ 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 ꯑꯩ ꯂꯣꯏꯁꯤꯜꯍꯧꯔꯒꯦ ꯆꯠꯂꯣ ꯆꯠꯂꯣ ꯐꯖ ꯐꯖꯅ ꯆꯠꯂꯨꯀꯣ ꯅꯕꯥꯅꯤꯕꯨ ꯂꯧꯁꯟꯗꯔꯨꯅꯤꯀꯣ ꯀꯩꯗꯧꯔꯒꯦ ꯇꯧꯔꯤꯁꯤꯕꯣ ꯄꯨꯡꯁꯤꯁꯨ ꯑꯥ ꯌꯧꯔꯦꯕ ꯊꯥꯔꯣ ꯍꯣꯔꯦꯟꯗꯤ ꯍꯦꯛꯇ ꯐꯥꯒꯗꯕꯅꯤꯀꯣ ꯅꯨꯄꯥꯗꯣ ꯂꯥꯛꯇꯤ ꯂꯩꯗꯅ ꯊꯥꯔꯣ ꯑꯥꯗ ꯂꯩꯔꯦ ꯀꯃꯥꯏꯅ ꯇꯧꯗꯣꯏꯅꯣ ꯂꯥꯛꯑꯣ ꯆꯪꯁꯦ ꯑꯩꯗꯤ ꯀꯃꯥꯏꯅ ꯇꯧꯅꯤ ꯃꯤꯡꯒꯁꯦ ꯀꯩꯅꯣꯝ ꯇꯧꯔꯦ ꯍꯥꯏꯕ ꯑꯗꯨ ꯑꯣꯏꯔꯒꯅ ꯅꯪ ꯂꯩꯍꯧꯔꯒꯦꯔꯣ ꯌꯥꯔꯣꯏ ꯌꯥꯔꯣꯏ ꯑꯩꯈꯣꯏꯅꯤꯅꯦ ꯆꯞ ꯃꯥꯟꯅꯅꯅꯦ ꯈꯨꯠ ꯄꯥꯏꯅꯔꯒ ꯆꯪꯗꯣꯏꯅꯤ ꯂꯥꯛꯑꯣꯁꯦ ꯑꯗꯨꯗꯤ ꯁꯥꯏꯀꯜꯗꯣ ꯑꯗꯥꯏꯗ ꯈꯥꯝꯃꯝꯃꯣ ꯂꯥꯛꯑꯣ ꯏꯃꯥ ꯑꯁ ꯈꯠꯂꯦ ꯂꯥꯏꯝ ꯏꯕꯦꯝꯃ ꯅꯪꯁꯤꯗꯤ ꯁꯣꯏꯈꯤꯕꯅꯤꯍꯦ ꯄꯉꯥꯡꯗ ꯉꯥꯡꯉꯤ ꯄꯥꯅ ꯃꯔꯣꯝ ꯄꯥꯈꯠꯄꯅꯦ ꯌꯥꯔꯁꯤ ꯂꯥꯛꯑꯣꯁꯦ ꯁꯦꯡꯈꯣꯏ ꯑꯣꯏꯕꯤꯔꯕ ꯑꯥꯎ ꯃꯥꯅꯦ ꯇꯥꯃꯣ ꯐꯣꯟꯁꯤꯗ ꯂꯩꯖꯔꯦ ꯌꯥꯝ ꯅꯨꯡꯉꯥꯏꯖꯔꯦ ꯁꯦꯡꯈꯣꯏꯒꯤ ꯇꯧꯕꯤꯃꯟ ꯑꯩ ꯄꯨꯟꯁꯤꯒꯤ ꯀꯧꯖꯔꯣꯏ ꯑꯗꯣ ꯏꯆꯟ ꯑꯅꯤꯒꯤ ꯃꯤꯡꯕꯨ ꯈꯪꯕ ꯌꯥꯒꯗ꯭ꯔꯣ ꯑꯩꯒꯤꯅ ꯊꯝꯕꯥꯜ ꯇꯥꯃꯣ ꯑꯩꯒꯤꯅ ꯊꯔꯣ ꯃꯤꯡꯁꯨ ꯌꯥꯝ ꯐꯖꯩ ꯑꯗꯨꯒ ꯁꯛꯁꯨ ꯌꯥꯝ ꯐꯖꯩ ꯑꯗꯨꯒ ꯄꯨꯛꯆꯦꯟꯁꯨ ꯍꯥꯏꯅꯤꯡꯉꯥꯏ ꯂꯩꯇꯅ ꯐꯖꯩ ꯊꯔꯣ ꯊꯝꯕꯥꯜ ꯑꯅꯤꯒꯤ ꯇꯧꯕꯤꯃꯟ ꯑꯩ ꯄꯨꯟꯁꯤꯒꯤ ꯀꯧꯖꯔꯣꯏ ꯂꯃꯟꯒꯤ ꯋꯥꯐꯝꯗꯨꯗꯤ ꯌꯥꯔꯅꯤꯗ ꯑꯩꯈꯣꯏ ꯑꯅꯤꯁꯨ ꯇꯥꯃꯣꯒꯤ ꯃꯐꯝꯗꯒꯤ ꯅꯤꯒꯗꯕ ꯑꯃ ꯂꯩꯔꯤꯗ ꯌꯥꯅꯤ ꯍꯦꯛꯇ ꯍꯥꯏꯌꯣ ꯅꯪ ꯍꯥꯏꯌꯣ ꯅꯪ ꯍꯥꯏꯌꯣ ꯍꯥꯏꯔꯒ ꯁꯨꯃꯥꯏꯅ ꯇꯧꯕꯅꯦ ꯇꯥꯃꯣ ꯇꯥꯃꯣꯒꯤ ꯒꯥꯔꯤꯁꯤꯗ ꯑꯩꯈꯣꯏꯅ ꯑꯗꯨ ꯇꯣꯡꯖꯒꯦ ꯍꯥꯏꯒꯦ ꯇꯧꯕꯅꯦ ꯑꯗꯨꯒꯤ ꯑꯣꯏꯔꯦ ꯌꯥꯅꯤ ꯍꯦꯛꯇ ꯀꯥꯈꯠꯂꯣ ꯁꯦ ꯇꯨꯡꯉꯣ ꯌꯥꯔꯕꯣ ꯇꯥꯃꯣ ꯉꯁꯤꯗꯤ ꯇꯥꯃꯣꯒꯤ ꯌꯨꯝꯗ ꯇꯥꯃꯣꯒꯤ ꯌꯨꯝ ꯈꯪꯕ ꯑꯣꯏꯅ ꯑꯩꯈꯣꯏꯁꯨ ꯂꯥꯛꯀꯦ ꯊꯧꯕꯤꯔꯣ ꯌꯨꯝꯗ ꯀꯩ ꯅꯨꯄꯤꯅꯣ ꯁꯤꯕꯣ ꯉꯁꯤ ꯈꯛꯇꯪ ꯊꯦꯡꯅꯔꯒ ꯌꯨꯝ ꯈꯪꯕ ꯂꯥꯛꯀꯦ ꯍꯥꯏꯁꯤꯕꯣ ꯇꯥꯃꯣ ꯊꯧꯕꯤꯔꯣ ꯍꯣꯏ ꯉꯁꯤꯗꯤ ꯑꯩ ꯊꯧꯔꯣ ꯁꯣꯏꯗ꯭ꯔꯦꯗꯅ ꯊꯧꯔꯦ